ꯈꯨꯔꯨꯝꯖꯔꯤ꯫ ꯀꯪꯂꯩ A two Zꯅ ꯃꯌꯥꯝꯗ ꯉꯁꯤ ꯅꯣꯡꯃꯒꯤ ꯅ꯭ꯌꯨꯁꯄꯦꯄꯔꯗ ꯐꯣꯡꯕ ꯄꯥꯎꯆꯦ ꯑꯃꯗꯤ ꯁꯣꯁꯤꯌꯦꯜ ꯃꯤꯗꯤꯌꯥ ꯐꯦꯁꯕꯨꯛꯇ ꯊꯥꯒꯠꯂꯛꯄ ꯄꯣꯁ ꯈꯔꯗꯤ ꯃꯔꯨꯑꯣꯏꯕ ꯄꯥꯎ ꯈꯔ ꯂꯧꯈꯠꯆꯔꯛꯀꯦ꯫ ꯑꯍꯥꯟꯕꯁꯤ ꯄꯣꯛꯅꯐꯝ ꯅ꯭ꯌꯨꯁ ꯁꯥꯔꯚꯤꯁꯇꯒꯤꯅꯤꯀꯣ꯫ BJPꯅ MLA ꯄꯥꯎꯔꯦꯜꯂꯥꯟꯅ ꯑꯦꯛꯁꯟ ꯂꯧꯈꯠꯄ ꯃꯇꯝꯗ ꯃꯅꯤꯄꯨꯔꯗ ꯏꯪ ꯇꯞꯄ ꯍꯟꯖꯤꯜꯂꯛꯀꯅꯤ, ꯖꯣꯏꯀꯨꯃꯥꯔ꯫ ꯁꯥꯏꯀꯣꯏ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯀꯥꯔꯛꯈꯤꯕ BJPꯒꯤ ꯀꯨꯀꯤ MLA ꯄꯥꯎꯔꯦꯜꯂꯥꯟ ꯍꯥꯎꯀꯤꯞꯅ ꯃꯅꯤꯄꯨꯔꯗ ꯊꯣꯛꯂꯤꯕ ꯏꯔꯥꯡ ꯑꯁꯤ ꯍꯦꯛ ꯍꯧꯔꯛꯄꯗꯒꯤ ꯃꯍꯥꯛꯅ ꯉꯥꯡꯂꯤꯕ ꯋꯥꯀꯥꯏ, ꯃꯅꯤꯄꯨꯔ ꯊꯨꯒꯥꯏꯕ ꯋꯥꯐꯝ ꯀꯌꯥ ꯉꯥꯡꯁꯪꯂꯤꯕ ꯑꯁꯤꯒꯤ ꯃꯊꯛꯇ BJPꯅ ꯑꯦꯛꯁꯟ ꯂꯧꯈꯠꯄ ꯃꯇꯝꯗ ꯃꯅꯤꯄꯨꯔꯗ ꯏꯪ ꯇꯞꯄ ꯍꯟꯖꯤꯜꯂꯛꯄ ꯉꯝꯒꯅꯤ ꯍꯥꯏꯅ ꯍꯥꯟꯅꯒꯤ deputy chief minister, NPP president ꯌꯨꯝꯅꯥꯝ ꯖꯣꯏꯀꯨꯃꯥꯔꯅ ꯐꯣꯡꯗꯣꯛꯈ꯭ꯔꯦ꯫ ꯆꯨꯝꯃꯤ, ꯄꯥꯎꯔꯦꯜꯂꯥꯟ ꯍꯥꯎꯀꯤꯞ ꯍꯥꯏꯕ ꯃꯤꯁꯛ ꯑꯁꯤ ꯋꯥꯀꯥꯏ ꯌꯥꯝ ꯉꯥꯡꯕ ꯃꯤꯁꯛꯅꯤ꯫ ꯃꯍꯥꯛꯀꯤ ꯃꯊꯛꯇ ꯑꯦꯛꯁꯟ ꯂꯧꯈꯠꯄ ꯍꯥꯏꯕꯁꯦ ꯃꯅꯤꯄꯨꯔ ꯄ꯭ꯔꯖꯥ ꯈꯨꯗꯤꯡꯃꯛꯀꯤ ꯑꯄꯥꯝꯕꯅꯤ꯫ ꯃꯊꯪꯒꯤ ꯄꯥꯎꯗ ꯑꯑꯣꯟꯕ ꯃꯅꯤꯄꯨꯔ ꯀꯧꯕ ꯐꯦꯁꯕꯨꯛ ꯄꯦꯖ ꯑꯁꯤꯗꯒꯤ ꯂꯧꯈꯠꯆꯔꯛꯄꯅꯤ꯫ CCꯄꯨꯔ ꯃꯐꯝ ꯈꯔꯗ ꯁꯦꯀ꯭ꯌꯨꯔꯤꯇꯤ ꯐꯣꯔꯁꯅ ꯊꯤꯕ ꯍꯨꯝꯕꯗ KNAꯒꯤ ꯁꯚꯦꯟ ꯀꯦꯗꯔ ꯈꯨꯠꯂꯥꯏꯒ ꯀꯣꯟꯅꯅ ꯐꯥꯔꯦ ꯍꯥꯏꯔꯤ꯫ ꯐꯣꯇꯣ ꯀꯣꯟꯅꯅ ꯁꯦꯀ꯭ꯌꯨꯔꯤꯇꯤ ꯐꯣꯔꯁꯅ ꯐꯥꯔꯕꯁꯤꯡ ꯑꯗꯨ ꯁꯤꯗ ꯎꯠꯂꯦꯀꯣ꯫ ꯃꯌꯥꯝ ꯄꯨꯝꯅꯃꯛ ꯁꯣꯁꯤꯌꯦꯜ ꯃꯤꯗꯤꯌꯥꯗ ꯚꯥꯏꯔꯦꯜ ꯑꯣꯏꯈ꯭ꯔꯕ ꯐꯣꯇꯣꯅꯤ꯫ ꯁꯦꯀ꯭ꯌꯨꯔꯤꯇꯤ ꯐꯣꯔꯁꯅ ꯁꯨꯃꯥꯏꯅ ꯑꯩꯈꯣꯏꯒꯤ ꯃꯅꯤꯄꯨꯔꯗ PR ꯊꯝꯈ꯭ꯔ ꯃꯇꯨꯡꯗ ꯑꯦꯛꯁꯟ ꯂꯧꯈꯠꯂꯛꯄꯁꯦ, PR ꯂꯩꯕꯗꯒꯤ ꯑꯣꯏꯔꯦ ꯇꯧꯔꯛꯂꯤꯕ꯭ꯔꯥ ꯅꯠꯇ꯭ꯔꯒ ꯁꯦꯀ꯭ꯌꯨꯔꯤꯇꯤ ꯐꯣꯔꯁꯅ ꯇꯧꯒꯦ ꯍꯥꯏꯅ ꯇꯧꯔꯤꯕ꯭ꯔꯥ ꯍꯥꯏꯕꯗꯨꯗꯤ ꯈꯪꯗ꯭ꯔꯦ꯫ ꯑꯁꯤ ꯑꯦꯛꯁꯟ ꯈꯔꯗꯤ ꯇꯧꯔꯛꯄ ꯍꯧꯔꯦꯀꯣ꯫ ꯃꯊꯪꯗ ꯀꯨꯀꯤ ꯇꯥꯕ ꯃꯐꯝꯁꯤꯡꯗ ꯄꯤꯁꯐꯨꯜ ꯄꯣꯂꯤꯇꯤꯀꯦꯜ ꯔꯦꯂꯤ ꯑꯃ ꯀꯨꯀꯤ-ꯖꯣ ꯀꯥꯎꯟꯁꯤꯜꯅ ꯁꯤꯟꯗꯨꯅ ꯂꯥꯛꯂꯤꯕ ꯐꯦꯕ꯭ꯔꯨꯋꯥꯔꯤꯒꯤ ꯇꯥꯡ 18ꯗ ꯆꯠꯀꯗꯧꯔꯤ꯫ ꯔꯦꯂꯤ ꯑꯗꯨꯗ ꯁ꯭ꯂꯣꯒꯥꯟ ꯑꯣꯏꯅ "Start discussion Kuki-Zo issue in Parliament, separate administration in the form of UT with legislature, no solution, no peace, no border fencing, justice, verdict of the Biren audio tapes" ꯂꯥꯎꯒꯗꯧꯔꯤ꯫ PR ꯂꯥꯛꯂꯦ, ꯃꯈꯣꯏꯅ ꯄꯥꯝꯗꯕ ꯆꯤꯐ ꯃꯤꯅꯤꯁꯇꯔ ꯔꯤꯖꯥꯏꯟ ꯇꯧꯈ꯭ꯔꯦ, ꯃꯈꯣꯏꯒꯤ ꯗꯤꯃꯥꯟ ꯈꯔ ꯐꯪꯕ ꯍꯧꯔꯦ ꯍꯥꯏꯗꯨꯅ ꯌꯥꯔꯤꯉꯩ PR ꯂꯩꯉꯩꯁꯤꯗ ꯃꯈꯣꯏ ꯇꯧꯕ ꯌꯥꯕ, ꯇꯥꯜꯍꯧꯕ ꯌꯥꯕ ꯇꯥꯜꯍꯧꯔꯒꯦ ꯍꯥꯏꯕꯒꯤ ꯃꯑꯣꯡꯗ ꯔꯦꯂꯤ ꯑꯃ ꯁꯤꯟꯖꯜꯂꯛꯄꯅꯤꯀꯣ꯫ ꯌꯦꯡꯕ ꯇꯥꯔꯦ ꯃꯌꯥꯝ꯫ ꯃꯊꯪꯒꯤ ꯄꯥꯎ ꯑꯁꯤ ꯑꯑꯣꯟꯕ ꯃꯅꯤꯄꯨꯔ ꯍꯥꯏꯕ ꯃꯅꯤꯄꯨꯔꯤ ꯐꯦꯁꯕꯨꯛ ꯄꯦꯖ ꯑꯗꯨꯗꯒꯤ ꯂꯧꯈꯠꯆꯔꯛꯄꯅꯤꯀꯣ꯫ ꯍꯥꯏꯅꯤꯡꯕ ꯍꯥꯏꯖꯧ, ꯇꯧꯅꯤꯡꯕ ꯇꯧꯖꯧ, ꯑꯩꯗꯤ ꯑꯗꯨꯝ ꯑꯩꯒꯤ ꯄ꯭ꯔꯖꯥꯁꯤꯡ ꯑꯃꯗꯤ ꯏꯔꯝꯗꯝ ꯀꯜꯂꯝꯈꯤꯅꯤ, ꯐꯣꯔꯃꯔ CM N Biren Singh. ꯍꯥꯟꯅꯒꯤ ꯆꯤꯐ ꯃꯤꯅꯤꯁꯇꯔ N Biren ꯁꯤꯡꯍꯅ ꯐꯣꯡꯗꯣꯛꯄꯤꯕ ꯃꯔꯩꯕꯥꯛ ꯃꯔꯝꯗꯝ ꯅꯨꯡꯁꯤꯖꯕꯒꯤ ꯃꯑꯣꯡ ꯃꯇꯧ ꯐꯣꯡꯗꯣꯛꯄ ꯋꯥꯐꯝ ꯑꯃꯈꯛꯅꯤꯀꯣ꯫ ꯑꯔꯣꯏꯕ ꯄꯥꯎꯗ ꯃꯅꯤꯄꯨꯔꯒꯤ ꯒꯕꯔꯅꯔ ꯁꯦꯀ꯭ꯌꯨꯔꯤꯇꯤ ꯐꯣꯔꯁꯄꯨ ꯊꯥꯒꯠꯄ ꯄꯣꯁ ꯑꯃꯈꯛꯅꯤꯀꯣ꯫ ꯃꯁꯤ ꯄꯣꯛꯅꯐꯝ ꯅ꯭ꯌꯨꯁ ꯁꯥꯔꯚꯤꯁꯇꯒꯤ ꯂꯧꯈꯠꯆꯔꯛꯄꯅꯤ꯫ ꯂꯩꯕꯥꯛ ꯑꯁꯤ ꯅꯤꯡꯇꯝꯕ ꯉꯥꯛꯂꯤꯕ, ꯏꯪ ꯇꯞꯄ ꯑꯃꯗꯤ ꯅꯨꯡꯁꯤ ꯆꯥꯟꯅꯕ ꯄꯨꯔꯛꯅꯕ ꯍꯣꯠꯅꯕꯗ ꯁꯦꯀ꯭ꯌꯨꯔꯤꯇꯤꯅ ꯂꯧꯔꯤꯕ ꯊꯧꯗꯥꯡ ꯑꯁꯤ ꯁꯤꯡꯊꯥꯅꯤꯡꯉꯥꯏꯅꯤ꯫ ꯁꯦꯀ꯭ꯌꯨꯔꯤꯇꯤ ꯐꯣꯔꯁꯅ ꯀꯠꯊꯣꯛꯄ ꯑꯃꯒ ꯂꯣꯏꯅꯅ ꯇꯧꯕꯒꯤꯗꯃꯛ ꯃꯤꯌꯥꯝꯅ ꯃꯈꯣꯏꯕꯨ ꯁꯣꯟꯅꯔꯤꯕꯅꯤ꯫ ꯃꯁꯤꯅ ꯃꯔꯝ ꯑꯣꯏꯔꯒ ꯁꯦꯀ꯭ꯌꯨꯔꯤꯇꯤꯕꯨ ꯃꯤꯌꯥꯝꯅ ꯇꯧꯅꯤꯡ ꯈꯪꯕ ꯎꯠꯄꯗ ꯅꯠꯇꯅ ꯃꯈꯣꯏꯒꯤ ꯊꯕꯛꯇ ꯌꯥꯎꯅꯤꯡꯕ ꯄꯣꯛꯂꯤꯕꯅꯤ ꯍꯥꯏꯅ ꯃꯅꯤꯄꯨꯔꯒꯤ ꯒꯕꯔꯅꯔ ꯑꯖꯣꯏ ꯀꯨꯃꯥꯔ ꯚꯜꯂꯥꯅ ꯐꯣꯡꯗꯣꯛꯈ꯭ꯔꯦ꯫ ꯃꯁꯤꯒ ꯂꯣꯏꯅꯅ ꯉꯁꯤꯒꯤꯗꯤ ꯃꯇꯥꯡ ꯑꯁꯤ ꯂꯣꯏꯁꯤꯟꯖꯒꯦ꯫ ꯃꯌꯥꯝ ꯄꯨꯝꯅꯃꯛꯄꯨ ꯀꯪꯂꯩ A to Zꯅ ꯏꯀꯣꯡ ꯈꯨꯔꯨꯝꯖꯕ ꯂꯣꯏꯅꯅ ꯆꯦꯅꯦꯜꯁꯨ ꯁꯕꯁꯀ꯭ꯔꯥꯏꯕ, ꯂꯥꯏꯛ, ꯁꯤꯌꯥꯔ ꯇꯧꯕꯤꯌꯨ ꯍꯥꯏꯅ ꯅꯣꯜꯂꯨꯛꯅ ꯅꯤꯡꯁꯤꯡꯖꯔꯤ꯫ Thank you all.